ꯑꯉꯥꯡꯁꯤ ꯆꯥꯛ ꯂꯥꯝꯅꯔꯦꯒ 이봐 이bun거 더랑 또비라모 아이로 선절하게 ꯆꯥꯛꯂꯣ ꯀꯩꯗꯧꯔꯦ? ꯉꯁꯤ ꯇꯥꯆꯧꯅ ꯌꯦꯡꯉꯨꯅꯦ. ꯐꯨꯠꯕꯣꯜꯒꯤ ꯇꯥꯟꯅꯔꯤꯕ. ꯏꯕꯨꯡꯉꯣ ꯅꯪꯕꯨ ꯑꯉꯥꯡꯗ ꯑꯗꯨꯃꯥꯏꯅ ꯇꯧꯅꯣ ꯍꯥꯏꯔꯒ ꯀꯗꯥꯏ ꯆꯩꯗꯣ ꯄꯤꯔꯣ ꯀꯗꯥꯏ? ꯑꯩ ꯏꯁꯤꯡ ꯁꯣꯛꯎꯒꯦ. ꯑꯉꯥꯡꯒ ꯈꯠꯅꯔꯝꯒꯅꯨꯀꯣ. ꯏꯔꯦꯟꯖꯅ ꯂꯩꯃꯤꯟꯅꯔꯝꯃꯨ. ꯏꯃꯥ, ꯇꯥꯆꯧꯅ ꯊꯥꯡ. ꯏꯁ, ꯅꯪꯗꯤ ꯊꯥꯡꯗꯣ ꯀꯩꯗꯧꯕꯩ ꯄꯥꯏꯔꯤꯕ? ꯇꯥꯆꯧꯅ ꯄꯨꯔꯛꯏꯅꯦ. ꯂꯥꯎ, ꯅꯣꯏ ꯇꯥꯆꯧꯒꯤ ꯆꯩꯁꯦ ꯁꯤꯡꯗꯨ ꯃꯣꯏꯊꯣꯛꯁꯤ. 이붕어도 허것브레잉 먹고. ꯍꯣꯏ. bungo chen ge iren jana sana minaram khana gano isa di maram mukpani ima ising shogi ge ko